ꯂꯨꯍꯣꯡꯕ ꯁꯣꯔꯥꯠꯅꯆꯤꯡꯕꯗ ꯃꯤ ꯐꯝꯅꯕ ꯊꯥꯔꯤꯕ ꯐꯤꯗꯥ ꯐꯛꯇ ꯆꯕꯦꯠ ꯆꯕꯦꯠ ꯅꯦꯠꯇꯨꯅ ꯆꯠꯂꯤꯕ ꯃꯤꯗꯣ ꯅꯨꯄꯥ ꯈꯪꯗꯦ, ꯅꯨꯄꯤ ꯈꯪꯗꯦ, ꯈꯔ ꯈꯟꯊꯕ ꯋꯥꯠꯄ ꯃꯤꯅꯤ꯫ ꯆꯥꯛ ꯄꯦꯠꯃꯜꯂꯕꯁꯨ ꯆꯥꯕꯗ ꯍꯥꯎꯇꯦ, ꯑꯋꯥꯊꯕꯤ ꯄꯦꯠꯃꯜꯂꯕꯁꯨ ꯆꯥꯕꯗ ꯅꯨꯡꯉꯥꯏꯇꯦ, ꯋꯥ ꯄꯦꯠꯃꯜꯂꯕꯁꯨ ꯊꯑꯣꯏꯅ ꯇꯥꯅꯤꯡꯉꯛꯇꯦ꯫ ꯅꯨꯄꯤ ꯃꯌꯨꯝ ꯇꯣꯏꯅ ꯆꯠꯄ ꯅꯨꯄꯥ ꯅꯨꯄꯤ ꯃꯌꯨꯝꯒꯤ ꯃꯤꯁꯤꯡꯒꯗꯤ ꯌꯥꯝꯅ ꯆꯥꯟꯅꯖꯩ꯫ ꯇꯧꯏꯒꯨꯝꯕꯁꯨꯡ ꯌꯨꯝꯒꯤ ꯃꯤꯁꯤꯡꯅꯗꯤ ꯃꯤꯠ ꯌꯥꯝꯅ ꯅꯥꯏ꯫ ꯅꯪꯅ ꯅꯪꯒꯤ ꯅꯨꯄꯤꯗ ꯆꯩ ꯊꯥꯡꯕ ꯃꯇꯝꯗ ꯃꯃꯥ ꯃꯄꯥ ꯄꯟꯗꯨꯅ ꯆꯩꯔꯕꯗꯤ ꯅꯣꯡꯃꯗꯤ ꯃꯥꯅ ꯁꯣꯏꯗꯅ ꯈꯨꯝꯃꯛꯀꯅꯤ, "ꯅꯈꯣꯏꯒꯤ ꯅꯃꯥ ꯅꯄꯥꯅꯗꯤ ꯑꯩꯈꯣꯏꯒꯤ ꯏꯃꯥ ꯏꯄꯥꯗꯒꯤ ꯀꯌꯥ ꯌꯥꯝꯅ ꯍꯦꯜꯂꯗꯅ?" ꯏꯃꯨꯡꯗꯨꯒꯤ ꯃꯃꯥ ꯃꯄꯥ ꯑꯅꯤꯗꯨ ꯉꯥꯏꯍꯥꯛ ꯂꯩꯇꯅ ꯈꯠꯅ ꯆꯩꯅꯕ ꯇꯧꯔꯕꯗꯤ ꯃꯆꯥ ꯃꯁꯨꯁꯤꯡꯒꯤ ꯋꯥꯈꯜꯗ ꯈꯥꯡꯐꯝ ꯈꯪꯗꯅ ꯅꯨꯡꯉꯥꯏꯇꯦ꯫ ꯀꯛꯉꯥꯎꯅꯔꯕ ꯋꯥꯈꯜ ꯀꯌꯥ ꯈꯜꯂꯛꯏ꯫ ꯃꯊꯧ ꯂꯩꯇꯕ ꯃꯤꯅ ꯃꯇꯝ ꯂꯦꯟꯃꯤꯟꯅꯅꯕ ꯃꯤ ꯊꯤ꯫ ꯂꯨꯍꯣꯡꯕꯒꯤ ꯆꯦꯕꯥꯎꯗ ꯄꯨꯡ 1-2ꯗ ꯍꯧꯅꯕ ꯏꯕ, ꯍꯧꯕꯅ ꯄꯨꯡ 3-4ꯗ ꯍꯧꯕ, ꯃꯉꯥꯅꯤ ꯆꯥꯛꯀꯧꯕꯒꯤꯅ ꯄꯨꯡ 10-11 ꯆꯥꯅꯕ ꯏꯕ, ꯆꯥꯕꯅ 12-1ꯗ ꯆꯥꯕ, ꯃꯁꯤꯕꯨ ꯀꯔꯤꯅꯣ? ꯉꯝꯃꯣꯏꯗꯧ ꯑꯣꯏꯔꯗꯤ ꯀꯩꯗꯧꯅ ꯄꯨꯡ ꯊꯥꯔꯤꯕ? ꯅꯪꯅ ꯆꯥꯕ ꯉꯝꯂꯣꯏꯗꯧꯕ ꯑꯣꯏꯔꯕꯗꯤ ꯃꯈꯥ ꯑꯃꯨꯛ ꯍꯥꯞꯍꯜꯂꯨꯅꯨ꯫ ꯆꯥꯂꯨꯛꯇ ꯂꯦꯝꯍꯧꯕꯗꯨ ꯃꯥꯡꯂꯕꯅꯤ, ꯈꯔ ꯂꯦꯝꯍꯟꯗ꯭ꯔꯕꯗꯤ ꯐꯖꯗꯦ ꯍꯥꯏꯕ ꯑꯩꯈꯣꯏꯒꯤ ꯆꯠꯅꯕꯤꯁꯤ ꯉꯥꯛꯄꯗ ꯌꯥꯝꯅ ꯃꯥꯡꯕ ꯇꯥꯔꯦ ꯑꯩꯈꯣꯏ꯫